ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯅꯤꯄꯨꯔꯤ ꯍꯣꯔꯔ ꯁ꯭ꯇꯣꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ ꯑꯗꯨꯗꯤ ꯃꯌꯥꯝ ꯋꯥꯔꯤꯁꯤ ꯍꯧꯅꯕ ꯇꯧꯖꯔꯒꯦ꯫ ꯃꯥꯏꯕ ꯑꯍꯨꯝꯒꯤ ꯃꯪ꯫ ꯑꯍꯤꯡꯒꯤ ꯃꯇꯝꯅꯤ ꯈꯨꯡꯒꯪ ꯑꯗꯨ ꯏꯆꯤꯛ ꯆꯤꯛꯑꯝꯃꯤ꯫ ꯃꯤꯑꯣꯏ ꯑꯅꯝꯕꯅ ꯃꯌꯨꯝꯗ ꯑꯗꯨꯛ ꯊꯦꯡꯉꯗꯨꯐꯥꯎ ꯇꯨꯝꯅꯔꯝꯗꯦ꯫ ꯀꯅꯥꯒꯨꯝꯕ ꯑꯃ ꯂꯥꯛꯀꯗ꯭ꯔꯥ ꯍꯥꯏꯕꯒꯤ ꯃꯤꯄꯥꯏꯕ ꯋꯥꯈꯜꯂꯣꯟ ꯑꯃꯗ ꯈꯨꯡꯒꯪꯒꯤ ꯃꯤꯑꯣꯏ ꯑꯅꯝꯕꯅ ꯃꯁꯥ ꯃꯁꯥꯗ ꯂꯥꯡꯇꯛꯅꯕ ꯄꯥꯈꯠꯄ ꯃꯇꯧ ꯑꯃꯗ ꯂꯩꯅꯔꯝꯃꯤ꯫ ꯄꯤꯛꯂꯕ ꯑꯉꯥꯡ ꯅꯨꯄꯥ ꯃꯆꯥ ꯑꯃꯅ ꯑꯍꯤꯡ ꯑꯗꯨꯗ ꯑꯉꯥꯡ ꯑꯣꯏꯕꯒꯤ ꯅꯨꯡꯉꯥꯏꯅ ꯇꯨꯡꯈꯨꯟ ꯇꯥꯟꯒꯗꯕ ꯃꯇꯝ ꯑꯗꯨꯗ ꯃꯄꯥꯒ ꯃꯃꯥꯒꯗ "ꯕꯕꯥ ꯏꯃꯥ, ꯀꯔꯤꯒꯤꯅꯣ ꯅꯈꯣꯏꯅ ꯇꯨꯝꯗ꯭ꯔꯤꯕꯗꯤ? ꯌꯨꯝ ꯑꯁꯤꯒꯤ ꯃꯄꯥꯟꯗ ꯀꯅꯥ ꯂꯩꯒꯦ ꯏꯃꯥꯒ ꯕꯕꯥꯒꯅ?" ꯑꯗꯨꯛ ꯌꯥꯝꯅ ꯄꯥꯈꯠꯂꯤꯕꯗꯤ ꯍꯪꯉꯝꯃꯤ꯫ ꯑꯉꯥꯡ ꯑꯗꯨꯒꯤ ꯋꯥꯍꯪꯗꯨꯒꯤ ꯄꯥꯎꯈꯨꯝ ꯑꯗꯨ ꯃꯄꯥꯒ ꯃꯃꯥꯒ ꯑꯅꯤꯗꯨꯒꯤ ꯃꯔꯛꯇꯒꯤ ꯑꯉꯥꯡ ꯑꯗꯨꯒꯤ ꯃꯄꯥꯗꯨꯅ ꯃꯆꯥꯅꯨꯄꯥꯗ ꯃꯨꯟꯅ ꯌꯦꯡꯗꯨꯅ ꯇꯞꯅ ꯑꯁꯨꯝꯅ ꯈꯨꯝꯃꯛꯏ꯫ "ꯏꯄꯥꯒꯤ ꯏꯕꯨꯡꯉꯣ, ꯏꯆꯥꯗꯤ ꯇꯨꯝꯅꯕ ꯇꯧꯔꯣ꯫ ꯍꯧꯖꯤꯛꯐꯥꯎ ꯏꯆꯥꯅ ꯇꯨꯝꯗ꯭ꯔꯤꯕꯁꯤ ꯀꯔꯤꯒꯤꯅꯣ? ꯌꯨꯝ ꯑꯁꯤꯒꯤ ꯃꯄꯥꯟꯗ ꯃꯤꯑꯣꯏ ꯀꯅꯥꯁꯨ ꯂꯩꯇꯦ꯫ ꯅꯃꯥꯒ ꯑꯩꯒꯅ ꯇꯨꯝꯗ꯭ꯔꯤꯕꯗꯤ ꯏꯆꯥ ꯍꯥꯟꯅ ꯇꯨꯝꯕ ꯉꯥꯏꯔꯤꯕꯅꯤ꯫ ꯏꯆꯥꯅ ꯍꯦꯛ ꯇꯨꯝꯈꯤꯕꯒ ꯑꯩꯈꯣꯏꯁꯨ ꯇꯨꯝꯃꯗꯕꯅꯤ꯫ ꯑꯗꯨꯅ ꯏꯆꯥꯗꯤ ꯇꯨꯝꯊꯔꯣ" ꯍꯥꯏꯔꯝꯃꯤ꯫ ꯑꯉꯥꯡꯗꯨꯁꯨ ꯃꯄꯥꯗꯨꯅ ꯑꯗꯨꯝꯅ ꯍꯥꯏꯔꯛꯄꯗꯒꯤ "ꯍꯣꯏ ꯕꯕꯥ, ꯑꯩꯁꯨ ꯇꯨꯝꯃꯒꯦ꯫ ꯑꯩꯅ ꯇꯨꯝꯕ ꯍꯧꯒꯠꯂꯛꯄꯗ ꯕꯕꯥꯒ ꯏꯃꯥꯒ ꯑꯩꯒꯤ ꯅꯥꯛꯇ ꯂꯩꯔꯝꯃꯨꯀꯣ." ꯋꯥꯍꯩ ꯑꯁꯤ ꯑꯉꯥꯡ ꯑꯗꯨꯅ ꯃꯄꯥꯒ ꯃꯃꯥꯒꯗ ꯀꯤꯔꯨꯞ ꯀꯤꯔꯨꯞ ꯃꯨꯟꯅ ꯌꯦꯡꯗꯨꯅ ꯍꯥꯏꯔꯝꯃꯒ ꯑꯉꯥꯡ ꯅꯨꯄꯥ ꯃꯆꯥ ꯑꯗꯨꯁꯨ ꯇꯨꯝꯊꯈ꯭ꯔꯦ꯫ ꯑꯉꯥꯡ ꯑꯗꯨ ꯇꯨꯝꯊꯈ꯭ꯔꯦ ꯍꯦꯛ ꯈꯪꯕꯒ ꯃꯄꯥ ꯃꯃꯥꯗꯨꯁꯨ ꯑꯉꯥꯡ ꯑꯗꯨꯒꯤ ꯃꯅꯥꯛꯇ ꯇꯞꯅ ꯇꯞꯅ ꯍꯤꯞꯊꯔꯝꯃꯤ꯫ ꯃꯁꯤꯒꯤ ꯃꯇꯨꯡ ꯅꯣꯡꯉꯥꯜꯂꯛꯄꯗꯗꯤ ꯑꯉꯥꯡ ꯑꯗꯨꯅ ꯇꯨꯝꯕ ꯍꯧꯒꯠꯂꯛꯄꯗ ꯃꯄꯥꯒ ꯃꯃꯥꯒꯗꯤ ꯃꯥꯒꯤ ꯃꯅꯥꯛꯇ ꯂꯩꯔꯝꯗꯦ꯫ ꯌꯨꯝ ꯑꯗꯨꯒꯤ ꯃꯃꯥꯡ ꯊꯪꯕ ꯊꯣꯡꯖꯥꯎ ꯑꯗꯨꯁꯨ ꯃꯆꯦꯠ ꯃꯆꯦꯠ ꯀꯥꯏꯔꯒ ꯃꯈꯥꯗ ꯇꯥꯔꯒ ꯂꯩꯔꯝꯕ ꯑꯉꯥꯡ ꯑꯗꯨꯅ ꯎꯔꯝꯃꯤ꯫ ꯃꯇꯧ ꯑꯗꯨꯗ ꯑꯉꯥꯡ ꯑꯗꯨꯁꯨ ꯌꯥꯍꯧꯔꯛꯄꯗ ꯉꯥꯏꯔꯤꯕꯒꯤ ꯃꯄꯥꯒ ꯃꯃꯥꯒ ꯂꯩꯔꯝꯗꯕꯗꯨꯗ ꯄꯦꯔꯤ ꯄꯦꯔꯤ ꯐꯃꯨꯡꯗꯒꯤ "ꯕꯕꯥ, ꯏꯃꯥ, ꯅꯈꯣꯏ ꯑꯅꯤ ꯀꯔꯥꯏꯗ ꯂꯩꯒꯦ? ꯑꯩ ꯇꯨꯝꯕ ꯍꯧꯒꯠꯂꯦ" ꯍꯥꯏꯗꯅ ꯌꯨꯝꯗꯒꯤ ꯃꯄꯥꯟꯗ ꯇꯞꯅ ꯇꯞꯅ ꯊꯣꯔꯛꯑꯝꯃꯤ꯫ ꯑꯗꯨꯕꯨ ꯂꯥꯏꯕꯛ ꯊꯤꯕꯗꯤ ꯑꯉꯥꯡ ꯑꯗꯨꯒꯤ ꯃꯄꯥꯒ ꯃꯃꯥꯒꯗꯤ ꯌꯨꯝ ꯑꯗꯨꯒꯤ ꯁꯨꯃꯥꯡꯃꯛꯇꯗ ꯐꯤꯕꯝ ꯀꯥꯏꯅ ꯌꯦꯡꯕꯗ ꯊꯃꯣꯏ ꯁꯣꯛꯅꯤꯡꯉꯥꯏ ꯑꯣꯏꯕ ꯃꯇꯧ ꯑꯃꯗ ꯁꯤꯔꯒ ꯂꯩꯔꯝꯕ ꯑꯉꯥꯡ ꯑꯗꯨꯅ ꯎꯔꯛꯈꯤ꯫ ꯈꯪꯖꯗꯕꯅꯤꯅ ꯑꯉꯥꯡ ꯑꯗꯨꯁꯨ ꯃꯄꯥꯒꯤ ꯃꯅꯥꯛꯇ ꯑꯃꯨꯛ ꯆꯪꯁꯟ, ꯃꯃꯥꯒꯤ ꯃꯅꯥꯛꯇ ꯑꯃꯨꯛ ꯆꯪꯁꯟ, "ꯃꯃꯥ, ꯕꯕꯥ, ꯍꯧꯒꯠꯂꯣ, ꯀꯔꯤꯒꯤꯅꯣ ꯅꯕꯥꯅꯤꯅ ꯃꯐꯝ ꯑꯁꯤꯗ ꯇꯨꯝꯃꯒ ꯂꯩꯔꯤꯕꯗꯤ? ꯑꯩ ꯇꯨꯝꯕ ꯍꯧꯒꯠꯂꯦ, ꯅꯕꯥꯅꯤꯁꯨ ꯍꯧꯒꯠꯂꯣ ꯍꯧꯒꯠꯂꯣ" ꯍꯥꯏꯗꯅ ꯑꯉꯥꯡ ꯑꯗꯨꯁꯨ ꯄꯦꯕ ꯍꯧꯔꯛꯑꯝꯃꯤ꯫ ꯐꯅ ꯄꯤꯛꯂꯤꯕ ꯑꯉꯥꯡ ꯑꯗꯨꯅ ꯃꯄꯥꯒ ꯃꯃꯥꯒꯤga ꯃꯁꯥ ꯅꯣꯝ ꯅꯣꯝꯗꯨꯅ ꯍꯧꯗꯣꯛꯄ ꯌꯥꯕ ꯍꯧꯗꯣꯛꯂꯕꯁꯨ ꯃꯄꯥ ꯃꯃꯥꯗꯤ ꯃꯁꯤ ꯂꯦꯡꯗꯅ ꯑꯗꯨꯃꯛ ꯁꯨꯃꯥꯡ ꯃꯇꯣꯜ ꯑꯗꯨꯗ ꯇꯥꯗꯨꯅ ꯂꯩꯔꯝꯃꯤ꯫ ꯑꯉꯥꯡ ꯅꯨꯄꯥ ꯃꯆꯥ ꯑꯗꯨꯁꯨ ꯀꯣꯟꯅꯗꯤ ꯈꯣꯟꯖꯦꯜ ꯄꯤꯛꯅ ꯌꯥꯛꯂꯞ ꯇꯧꯅ ꯍꯤꯛ ꯍꯤꯛ ꯆꯤꯡꯗꯨꯅ ꯀꯞꯄ ꯍꯧꯔꯛꯈꯤ꯫ ꯐꯅ ꯀꯨꯏꯔꯐꯥꯎ ꯑꯉꯥꯡ ꯑꯗꯨꯅ ꯀꯞꯇꯨꯅ ꯃꯄꯥꯒ ꯃꯃꯥꯒꯤꯒ ꯃꯁꯥ ꯅꯣꯝ ꯅꯣꯝꯗꯨꯅ ꯍꯧꯗꯣꯛꯂꯤꯕꯗꯨ ꯌꯨꯝꯊꯪꯅꯔꯤꯕ ꯃꯤꯑꯣꯏꯁꯤꯡ ꯑꯃꯗꯤ ꯈꯨꯜ ꯑꯗꯨꯗ ꯂꯩꯔꯤꯕ ꯃꯤꯑꯣꯏ ꯀꯅꯥꯅꯁꯨ ꯑꯉꯥꯡ ꯑꯗꯨꯅ ꯀꯞꯄꯗꯨ ꯇꯥꯕꯤꯔꯝꯗꯦ꯫ ꯑꯗꯨꯕꯨ ꯀꯣꯟꯅ ꯊꯪꯗꯗꯤ ꯑꯉꯥꯡ ꯑꯗꯨꯒꯤ ꯃꯅꯥꯛꯇ ꯑꯍꯟ ꯑꯣꯏꯔꯕ ꯅꯨꯄꯥ ꯑꯃꯈꯛ ꯇꯞꯅ ꯇꯞꯅ ꯆꯪꯁꯤꯜꯂꯛꯑꯝꯃꯤ꯫ ꯑꯗꯨꯒ ꯑꯉꯥꯡ ꯑꯗꯨꯅ ꯃꯄꯥꯒꯤꯒ ꯃꯃꯥꯒꯤꯒ ꯃꯅꯥꯛꯇ ꯃꯁꯥꯗꯨ ꯄꯗ꯭ꯔꯥꯛ ꯂꯥꯎꯅ ꯐꯝꯊꯔꯒ ꯂꯩꯔꯤꯕꯗꯨ ꯑꯍꯜ ꯑꯗꯨꯅ ꯍꯨꯒꯠꯄꯤꯔꯝꯃꯤ꯫ ꯑꯉꯥꯡ ꯅꯨꯄꯥ ꯃꯆꯥ ꯑꯗꯨꯅꯁꯨ ꯑꯍꯟ ꯑꯣꯏꯔꯕ ꯅꯨꯄꯥ ꯑꯗꯨꯗ ꯁꯨꯝꯅ ꯍꯥꯏꯔꯝꯃꯤ, "ꯄꯨꯄꯨ, ꯅꯪ ꯀꯅꯥꯅꯣ? ꯑꯗꯨꯒ ꯀꯔꯤꯒꯤꯅꯣ ꯕꯕꯥꯒ ꯏꯃꯥꯒꯁꯤꯅ ꯑꯩꯅ ꯀꯧꯕ ꯇꯥꯗ꯭ꯔꯤꯕꯁꯤ?" ꯍꯪꯉꯝꯃꯤ꯫ ꯑꯍꯜ ꯑꯗꯨꯅ ꯑꯃꯨꯛ ꯁꯨꯝꯅ ꯈꯨꯝꯃꯛꯏ, "ꯏꯁꯨꯊꯣꯏꯕ, ꯄꯨꯄꯨꯁꯤ ꯅꯪ ꯕꯕꯥꯒ ꯌꯥꯝꯅ ꯂꯨꯅ ꯇꯤꯟꯅꯕ ꯃꯤꯑꯣꯏ ꯑꯃꯅꯤ꯫ ꯂꯥꯛꯑꯣ, ꯄꯨꯄꯨꯒ ꯑꯆꯥꯄꯣꯠ ꯑꯍꯥꯎꯕ ꯑꯃ ꯆꯥꯔꯨꯁꯤ꯫ ꯍꯣꯔꯦꯟ ꯑꯆꯥꯄꯣꯠꯇꯨ ꯆꯥꯕ ꯂꯣꯏꯔꯒ ꯑꯃꯨꯛ ꯍꯜꯂꯛꯄꯗꯗꯤ ꯅꯪ ꯕꯕꯥꯒ ꯏꯃꯥꯒꯁꯤ ꯇꯨꯝꯕ ꯍꯧꯒꯠꯇꯨꯅ ꯂꯩꯔꯝꯃꯅꯤ꯫ ꯃꯈꯣꯏꯁꯤ ꯃꯐꯝꯁꯤꯗ ꯉꯥꯏꯍꯥꯛꯇꯪ ꯇꯨꯝꯖꯍꯧꯈꯤꯁꯅꯨ꯫ ꯄꯨꯄꯨꯒ ꯅꯪꯒꯤ ꯆꯥꯅꯕ ꯑꯆꯥꯄꯣꯠ ꯂꯩꯔꯨꯁꯤ ꯂꯥꯛꯑꯣ" ꯍꯥꯏꯗꯅ ꯑꯍꯜ ꯑꯗꯨꯅ ꯑꯉꯥꯡ ꯅꯨꯄꯥ ꯃꯆꯥ ꯑꯗꯨ ꯃꯈꯨꯠ ꯁꯝꯕꯤꯗꯨꯅ ꯌꯨꯝ ꯑꯗꯨꯗꯒꯤ ꯄꯨꯈꯤ꯫ ꯃꯁꯤꯒꯤ ꯃꯇꯨꯡ ꯋꯥꯔꯤꯁꯤꯒꯤ ꯑꯣꯏꯅ ꯆꯍꯤ 10ꯒꯤ ꯃꯇꯨꯡꯗ ꯑꯃꯨꯛ ꯂꯥꯛꯂꯦ꯫ ꯃꯃꯥꯡꯗ ꯋꯥꯔꯤꯁꯤꯗ ꯌꯥꯎꯈꯤꯕ ꯄꯤꯛꯂꯤꯕ ꯑꯉꯥꯡ ꯅꯨꯄꯥ ꯃꯆꯥ ꯑꯗꯨꯅ ꯃꯥꯕꯨ ꯅꯨꯃꯤꯠ ꯑꯗꯨꯗ ꯃꯌꯨꯝꯗꯒꯤ ꯄꯨꯕꯤꯔꯛꯈꯤꯕ ꯑꯍꯜ ꯑꯗꯨꯒꯤ ꯃꯅꯥꯛꯇ ꯐꯝꯗꯨꯅ ꯑꯍꯜ ꯑꯗꯨꯅ ꯑꯉꯥꯡ ꯑꯗꯨꯗ ꯍꯧꯈꯤꯕ ꯋꯥꯔꯤ ꯑꯃ ꯂꯤꯕꯤꯔꯝꯃꯤ꯫ "ꯌꯦꯡꯉꯨ ꯏꯕꯨꯡꯉꯣ, ꯄꯨꯄꯨ ꯏꯁꯨꯗ ꯈꯨꯜ ꯑꯗꯨꯗ ꯊꯣꯛꯈ꯭ꯔꯕ ꯑꯀꯤ ꯇꯨꯖꯨꯡꯕ ꯀꯌꯥ ꯇꯅ ꯄꯤꯛ ꯊꯟꯈ꯭ꯔꯕ ꯋꯥꯔꯤ ꯑꯃ ꯏꯁꯨꯗ ꯂꯤꯒꯦ꯫ ꯃꯇꯝꯗꯨꯗ ꯈꯨꯜ ꯑꯗꯨꯗ ꯃꯥꯏꯕ 3 ꯂꯩꯔꯝꯃꯤ꯫ ꯍꯧꯖꯤꯛꯀꯤ ꯃꯥꯏꯕ 3 ꯑꯁꯤ ꯈꯨꯟꯗꯨꯒꯤ ꯑꯣꯏꯅꯗꯤ ꯃꯈꯣꯏ 3ꯁꯦ ꯑꯩꯈꯣꯏꯒꯤ ꯃꯤꯠꯅ ꯎꯕ ꯏꯁꯣꯔꯃꯛꯅꯤ ꯍꯥꯏꯅ ꯊꯥꯖꯅꯔꯝꯃꯤ꯫ ꯈꯨꯡꯒꯪ ꯑꯗꯨꯗ ꯑꯋꯥꯕ ꯇꯥꯔꯛꯄ ꯃꯇꯝ ꯃꯥꯏꯕ 3ꯁꯤꯅ ꯃꯈꯣꯏꯁꯤ ꯑꯃꯠꯇ ꯑꯣꯏꯅ ꯋꯥ ꯇꯥꯟꯅꯔꯒ ꯑꯩꯈꯣꯏ ꯃꯌꯥꯝꯒꯤ ꯃꯇꯦꯡ ꯄꯥꯡꯕꯤꯔꯝꯃꯤ꯫ ꯑꯗꯨꯕꯨ ꯀꯣꯟꯅ ꯊꯪꯗꯗꯤ ꯃꯥꯏꯕ 3ꯗꯨꯒꯤ ꯃꯔꯛꯇꯒꯤ ꯃꯥꯏꯕ ꯑꯃꯈꯛꯅ ꯃꯥꯏꯕ 2ꯗꯨꯗ ꯁꯨꯝꯅ ꯍꯥꯏꯔꯝꯃꯤ,
Yengu nungsiraba aigi marup ani. Akwai humsi matam chupada mayamgi mateng pangtuna talakli. Aduba hujikti lewa sanging anawba mapare. Madugi lewa sanging adu ay itomda na may pangnaba honabada karawana thoklare. Karigumay gi marup ani na hang ay gi mating sa pangsalaklabadi. Tabag adu mapung pabahay bada oiragani. Kariguma taba adu na may higpaklabadi akwai humsi. Asiba miyoy singa wari sana ba yaduribani. Masida natana asiba kayabo hinganba ngambagi sakti su. Akwai da senduribani. Luribadi tabag tawramasi akwai humna pangthorakpada. Kulasigi ning tawasna di yaroy duribani. Masi pumamagi mayukta akwai humna lepa sakturibani. Tabag tawramasi ay da sanging na pangthoklagi ningle. Masida itaw anigi kari wakalo laybibagi hangami. Ahumdugi maraktagi maiba mana adum na wapamado hawdorakpadagi. Tabagtugi maramda karisu khangjadriba maiba niduna su asumna hairi. Madu akoina panakano honarabasu oithuaroidaba tabag tawrama makhangni. Asiba mibu hinkalanba haibasi khoyum layam singi maraktagi phao. Masiguma tabagse tawba yade tawhaide haidana makhoi masen phao. Awaba taribani. Karisu leitraba taibang miyoba akoina masiguma tabagsi. Ilay-ilay na pangthokpa ngamloy. Mapumana su tabag ase akoina pangthurabasu. Akoigi mathakta awaba khudongthiba nanghalakani. Maduna akoidi ngamloy tabado pangthokpa hairami. Maiba niduna adumna ngamloy hairukpadagi. Wapamado hagdoriba maiba tu yamna saurami. Asukuina akoi humsi nungsi sana na loina duna lakibani. Adubo ngasi aina wapam amakak nabani da hagdoklubada yabiraktraba. Pare madu oirabadi thabakto aina ai isa itomda honaraga. Mai paknaba honagani. Aduga nabani da aina mai paklaba matam maduda soidana utkani. Aina kadai po ngambagi haibado aduba wapam amana. Thaba adubo mai paktribawso akoi humsi pulagumsi. Ay chale haramduna thaba adubo tawsi hairiba maiba adu. Yamna saungna mafam adudagi chatki. Lehuriba maiba niduna su asumna hairami. Wathokpani da magi wakhalonsi oithuaroidaba thabak amabu. Oinaba honabada mateng pangu hairisibo. Magi makokse khara bera leiraba zara. Phare masu thaba adu oinaba pangthokpada mai pakpa oijarasanu. Adubo ibandi de hanagum khungang asigi awana tarakpa matamda. Mateng adum tawkisi hainarami. Asumna makoi humsigi maraktagi maiba amadi matang kuina sangna uba phangamde. Adubo nongmadi maiba nidugi maraktagi maiba amagi. Maiba amagi masanupi amakhak yaujabadu. Kanana su layengba ngamaroidaba kanba laina amana narakpadagi. Taibang palasi thadoktuna chatki. Adumna amakhak yaujaba masanupi aduna. Taibang pan thadoktuna chatkibadagi mapa maibadudi. Angawbaga pangkhak oirami. Mataw aduda maiba amaduna asumna amuk hairigi. Yengwi itaw awaba wakan thadoasi. Hawjikti itaw yaudabadagi ay sumayamgi mating pangbasi mapum phadre. Itaw amasu matang kuisalay ibanigi naktagi lamna laikiba. Itaw na sodum na laikrabadi ay di saurba kulasi itumda na senaba ngamsalaktre. Itaw hawjikti hanagum punsalasi hairami. Matamadu da masakay na kiba maiba duna sumna kumei. Ay di ay gisabo amuk halagpa pamli. Asukoy ba matam sa inamiyamgi mating pang duna lakli basi. Isanupigi asadani. Hawjay isanupidi halagpa pamli haitana. Angawbo amagi mong matawda wangangaki. Maiba maduna musum na kumei. Karino itaw na nanganglib adu madu ay thokpa yararoy. Miyoyba kwasi nongmadi soyda na taibang palase thadokto na satkadabang haktani. Maduna bo kwasi siba na ay haidana miyoyba hairibani. Itaw gi isanupido akoyba thadokto na satkrabani. Akoy ginakta amukha na halaaroy. Itaw hawjiti miyamgi sapagadabo ay nakhalasi. Miyamgi mating pangduna akoygi punsisi kathokrasi hairami. Panadum na hijarabasu masakay na bagi may sak na ngawriba maiba adudi. Macin na masanupibo halaningi haidana. Suronoy na macin na swolaga adum layrami. Adum na maiba dinudang wari sana ringay. Matamamada makoya niga pulamba laywat sanging amagidamag. Makoya ni dagilam na laikraba maiba adu. Itathaja na numit adu da maiba ni dugi manakta laami. Adum na makoy ga matang kuy na kay na ruraba marupa mana. Itathaja na mikup adu da lakpa adu da maiba ni dusu. Masama-sada angak pa na bigtan ki. Masakay na bagi may chang na ngaw do na saliba maiba adu na su. Matang kuy na unarudra ba magi marup maiba adu da sum na hairami. Marup hawjikti ay yam na wari. Ay gisanupido hawjikti akoy mayambo thadok do na set kare. Adubo nang na matamama na akoy da hairamba.
ꯑꯁꯤꯕꯕꯨ ꯍꯤꯡꯀꯠꯍꯟꯕ ꯉꯝꯕ ꯂꯩꯋꯥ ꯑꯃ ꯂꯩ꯫ ꯃꯗꯨ ꯊꯤꯗꯣꯛꯃꯤꯟꯅꯁꯤ ꯍꯥꯏꯈ꯭ꯔꯤꯕꯗꯨ ꯍꯧꯖꯤꯛꯇꯤ ꯑꯩ ꯌꯥꯔꯦ꯫ ꯑꯩꯈꯣꯏ ꯑꯍꯨꯝ ꯄꯨꯟꯅ ꯂꯩꯋꯥ ꯆꯥꯡꯌꯦꯡ ꯑꯗꯨ ꯃꯥꯏ ꯄꯥꯛꯅꯕ ꯍꯣꯠꯅꯃꯤꯟꯅꯔꯁꯤ ꯍꯥꯏꯔꯝꯃꯤ꯫ ꯃꯇꯝ ꯑꯗꯨꯗ ꯃꯇꯝ ꯀꯨꯏꯅ ꯃꯥꯡꯉꯨꯔꯕ ꯃꯥꯏꯕ ꯑꯗꯨꯅ ꯅꯨꯡꯉꯥꯏꯕ ꯍꯔꯥꯎꯕ ꯃꯥꯏꯊꯣꯡ ꯑꯃꯗ ꯇꯞꯅ ꯇꯞꯅ ꯑꯁꯨꯝꯅ ꯈꯨꯝꯃꯛꯏ꯫ ꯍꯧꯖꯤꯛꯇꯤ ꯏꯇꯥꯎ ꯑꯅꯤꯅ ꯑꯩꯒꯤ ꯃꯇꯦꯡ ꯄꯥꯡꯕꯤꯗ꯭ꯔꯕꯁꯨ ꯌꯥꯔꯦ꯫ ꯑꯩꯅ ꯅꯨꯃꯤꯠꯇꯨꯗ ꯏꯇꯥꯎ ꯑꯅꯤꯗ ꯍꯥꯏꯈ꯭ꯔꯤꯕꯗꯨꯅꯤ꯫ ꯊꯕꯛ ꯊꯧꯔꯝ ꯑꯗꯨ ꯑꯩꯅ ꯃꯥꯏ ꯍꯦꯛ ꯄꯥꯛꯇ꯭ꯔꯤꯐꯥꯎ ꯏꯇꯥꯎ ꯑꯅꯤꯒꯤ ꯅꯥꯛꯇ ꯂꯦꯞꯈꯤꯔꯣꯏ꯫ ꯃꯥꯏ ꯄꯥꯛꯂꯕ ꯃꯇꯝ ꯑꯗꯨ ꯈꯛꯇꯗ ꯏꯇꯥꯎ ꯑꯅꯤꯒꯤ ꯃꯥꯡꯗ ꯂꯦꯞꯄꯅꯤ ꯍꯥꯏꯈ꯭ꯔꯤꯕꯗꯨ ꯍꯧꯖꯤꯛꯇꯤ ꯑꯩ ꯊꯕꯛ ꯑꯗꯨ ꯃꯥꯏ ꯄꯥꯛꯂꯦ꯫ ꯌꯦꯡꯉꯨ ꯏꯇꯥꯎꯒꯤ ꯏꯆꯥꯅꯨꯄꯤꯗꯣ ꯑꯩꯅ ꯑꯁꯤꯕ ꯃꯥꯒꯤ ꯈꯌꯥꯠꯇꯒꯤ ꯑꯃꯨꯛ ꯀꯧꯊꯕ ꯉꯝꯒꯅꯤ꯫ ꯏꯇꯥꯎ ꯅꯪ ꯀꯔꯤꯁꯨ ꯋꯥꯒꯅꯨ ꯑꯩꯅ ꯃꯇꯝ ꯑꯗꯨꯗ ꯏꯇꯥꯎ ꯑꯅꯤꯗ ꯍꯥꯏꯈ꯭ꯔꯤꯗꯨꯅꯤ꯫ ꯃꯁꯤꯒꯤ ꯃꯍꯩ ꯆꯥꯡꯌꯦꯡ ꯑꯁꯤꯅ ꯃꯥꯏ ꯍꯦꯛ ꯄꯥꯛꯂꯕꯗꯤ ꯄꯨꯝꯅꯃꯛ ꯌꯥꯏꯐꯔꯅꯤ ꯍꯥꯏꯗꯅ꯫ ꯑꯗꯨꯕꯨ ꯍꯧꯖꯤꯛꯇꯤ ꯆꯥꯡꯌꯦꯡ ꯑꯁꯤ ꯃꯥꯏ ꯄꯥꯛꯂꯕꯗꯤꯅ ꯏꯇꯥꯎꯒꯤ ꯂꯩꯈꯤꯗ꯭ꯔꯕ ꯏꯆꯥꯅꯨꯄꯤꯕꯨ ꯑꯃꯨꯛ ꯍꯤꯡꯀꯠꯍꯜꯂꯁꯤ ꯍꯥꯏꯔꯝꯃꯤ꯫ ꯋꯥꯐꯝ ꯑꯗꯨ ꯇꯥꯕꯗ ꯃꯆꯥꯅꯨꯄꯤ ꯂꯩꯈꯤꯗ꯭ꯔꯕ ꯃꯥꯏꯕ ꯑꯗꯨꯗꯤ ꯍꯔꯥꯎꯕꯗ ꯂꯣꯏꯈꯤ꯫ ꯀꯣꯟꯅ ꯊꯕꯛ ꯑꯗꯨ ꯄꯥꯡꯊꯣꯛꯎꯔꯒ ꯃꯗꯨꯒꯤ ꯃꯥꯡꯖꯕꯅ ꯀꯔꯤ ꯑꯣꯏꯔꯛꯀꯅꯤ ꯍꯥꯏꯕꯁꯤ ꯃꯥꯏꯕ ꯑꯅꯤꯗꯨꯗꯤ ꯀꯥ ꯍꯦꯟꯅ ꯈꯟꯖꯜꯂꯨꯕ ꯇꯧꯔꯝꯗꯦ꯫ ꯑꯗꯨꯕꯨ ꯑꯍꯨꯝꯗꯨꯒꯤ ꯃꯔꯛꯇꯒꯤ ꯃꯥꯏꯕ ꯑꯃꯅꯗꯤ ꯊꯕꯛ ꯑꯗꯨ ꯃꯥꯏ ꯄꯥꯛꯀꯅꯤ ꯍꯥꯏꯕꯁꯤ ꯃꯥꯒꯤ ꯋꯥꯈꯟꯗꯗꯤ ꯊꯥꯖꯕ ꯂꯩꯔꯝꯗꯦ꯫ ꯑꯗꯨꯕꯨ ꯃꯁꯤ ꯃꯥꯒꯤ ꯃꯔꯨꯞ ꯑꯃꯒꯤ ꯃꯆꯥ ꯀꯥꯏꯅꯈꯤꯕꯒꯤ ꯋꯥꯅ ꯈꯥꯡꯂꯤꯕ ꯃꯩꯆꯥꯛ ꯑꯗꯨ ꯌꯦꯡꯕ ꯉꯝꯗꯕꯗꯒꯤ ꯃꯥꯒꯤ ꯃꯔꯨꯞ ꯑꯅꯤꯗꯨꯅ ꯄꯥꯡꯊꯣꯛꯀꯦ ꯈꯜꯂꯤꯕ ꯊꯕꯛ ꯑꯗꯨ ꯃꯥꯁꯨ ꯌꯦꯡꯉꯒꯦ ꯈꯜꯂꯝꯃꯤ꯫ ꯑꯁꯨꯝꯅ ꯊꯕꯛ ꯊꯧꯔꯝ ꯑꯁꯤ ꯃꯥꯏꯕ ꯑꯍꯨꯝꯗꯨꯅ ꯂꯩꯈꯤꯗ꯭ꯔꯕ ꯅꯨꯄꯤ ꯃꯆꯥ ꯑꯗꯨꯒꯤ ꯃꯣꯡꯐꯝꯗ ꯆꯠꯇꯨꯅ ꯂꯩꯋꯥꯁꯤꯡ ꯑꯗꯨ ꯃꯈꯣꯏ ꯑꯍꯨꯝ ꯄꯨꯟꯅ ꯃꯆꯤꯟ ꯃꯆꯤꯟꯗꯒꯤ ꯁꯣꯟꯕ ꯍꯧꯔꯛꯑꯝꯃꯤ꯫ ꯑꯗꯨꯒ ꯃꯈꯣꯏ ꯑꯍꯨꯝꯅ ꯊꯧꯔꯝ ꯑꯗꯨ ꯄꯥꯡꯊꯣꯛꯏꯕꯗꯨꯁꯨ ꯑꯍꯤꯡꯒꯤ ꯃꯇꯝ ꯑꯃꯝꯕꯒ ꯑꯉꯥꯟꯕꯒ ꯁꯤꯟꯅꯔꯝꯗꯥꯏ ꯅꯨꯃꯤꯗꯥꯡꯒꯤ ꯄꯨꯡ 12 ꯆꯞ ꯆꯥꯅ ꯍꯦꯛ ꯇꯥꯕꯗ ꯊꯧꯔꯝ ꯑꯗꯨ ꯄꯥꯡꯊꯣꯛꯑꯝꯃꯤ꯫ ꯑꯗꯨꯒ ꯃꯈꯣꯏ ꯑꯍꯨꯝꯅ ꯇꯧꯔꯤꯕ ꯊꯕꯛ ꯑꯗꯨꯁꯨ ꯃꯤꯑꯣꯏ ꯑꯃꯠꯇꯗ ꯈꯪꯍꯜꯂꯝꯗꯦ꯫ ꯑꯁꯨꯝꯅ ꯃꯥꯏꯕ ꯑꯍꯨꯝ ꯑꯁꯤꯅ ꯑꯁꯤꯕꯕꯨ ꯍꯤꯡꯀꯠꯍꯟꯕ ꯉꯝꯕ ꯂꯩꯋꯥ ꯂꯥꯏꯔꯣꯟ ꯇꯤꯟꯁꯣꯟ ꯀꯌꯥ ꯑꯗꯨ ꯁꯤꯖꯤꯟꯅꯕ ꯍꯧꯔꯛꯄꯗꯒꯤ ꯈꯨꯡꯒꯪ ꯑꯗꯨꯗ ꯂꯩꯔꯤꯕ ꯁꯥ ꯁꯟ ꯍꯨꯏꯅꯆꯤꯡꯕ ꯀꯌꯥꯁꯤ ꯅꯨꯃꯤꯗꯥꯡ ꯑꯗꯨꯗ ꯀꯞꯈꯠꯂꯛꯈꯤ꯫ ꯑꯇꯤꯌꯥꯗ ꯊꯣꯛꯑꯝꯕ ꯊꯥꯖ ꯃꯍꯥꯛꯁꯨ ꯃꯐꯝ ꯀꯗꯣꯝꯗꯒꯤꯅꯣ ꯈꯪꯗꯅ ꯄꯥꯏꯔꯛꯄ ꯑꯃꯨꯕ ꯂꯩꯆꯤꯟꯒꯤ ꯀꯨꯌꯣꯝ ꯑꯃꯅ ꯃꯄꯥꯛ ꯑꯣꯏꯅ ꯈꯨꯝꯖꯤꯟꯈꯤ꯫ ꯃꯗꯨꯗꯒꯤ ꯈꯨꯡꯒꯪ ꯑꯗꯨ ꯄꯨꯝꯃꯝ ꯃꯝꯈꯤ꯫ ꯃꯥꯏꯕ ꯑꯍꯨꯝꯗꯨꯅ ꯁꯤꯈ꯭ꯔꯕ ꯅꯨꯄꯤ ꯃꯆꯥ ꯑꯃꯒꯤ ꯊꯋꯥꯏꯕꯨ ꯑꯗꯨꯝꯅ ꯍꯤꯡꯀꯠꯂꯛꯅꯕ ꯍꯣꯠꯅꯔꯨꯕꯗꯒꯤ ꯑꯁꯤꯕ ꯀꯌꯥꯁꯨ ꯑꯃꯨꯕ ꯂꯩꯆꯤꯟ ꯃꯔꯛꯇꯒꯤ ꯉꯔꯪ ꯉꯔꯪ ꯉꯪꯗꯨꯅ ꯃꯤꯑꯣꯏꯕ ꯃꯔꯛꯇ ꯀꯨꯝꯊꯔꯛꯅꯕ ꯍꯣꯠꯅꯔꯛꯈꯤ꯫ ꯃꯥꯏꯕ ꯑꯍꯨꯝꯗꯨꯒꯤ ꯑꯀꯣꯏꯕꯗꯁꯨ ꯃꯐꯝ ꯑꯗꯨꯗ ꯃꯁꯛ ꯎꯗꯕ ꯀꯔꯤꯒꯨꯝꯕ ꯈꯔ ꯌꯧꯁꯤꯜꯂꯛꯄꯒꯤ ꯃꯑꯣꯡꯗ ꯑꯀꯟꯕ ꯅꯨꯡꯁꯤꯠ ꯃꯔꯛꯇꯨꯗ ꯑꯀꯤꯕ ꯈꯣꯟꯖꯦꯜ ꯈꯔꯒ ꯄꯥꯏꯗꯨꯅ ꯂꯥꯛꯑꯝꯃꯤ꯫ ꯄꯨꯝꯅꯃꯛꯇꯨ ꯃꯥꯏꯕ ꯑꯍꯨꯝ ꯑꯗꯨꯗꯤ ꯃꯁꯥ ꯃꯁꯥꯗ ꯀꯔꯤꯃꯠꯇ ꯊꯧꯁꯥꯔꯝꯗꯦ꯫ ꯃꯈꯣꯏ ꯑꯍꯨꯝꯁꯤ ꯃꯈꯣꯏꯒꯤ ꯂꯥꯏꯔꯣꯟ ꯇꯤꯟꯁꯣꯟ ꯇꯧꯔꯤꯕꯗꯨꯗ ꯄꯨꯛꯅꯤꯡ ꯆꯪꯗꯨꯅ ꯂꯩꯔꯝꯃꯤ꯫ ꯉꯥꯏꯍꯥꯛꯀꯤ ꯃꯇꯨꯡꯗꯗꯤ ꯃꯪ ꯑꯗꯨꯗꯒꯤ ꯈꯨꯠꯁꯥ ꯑꯃ ꯏꯈꯪ ꯈꯪꯍꯧꯗꯅ ꯂꯥꯎ ꯈꯣꯡꯕ ꯇꯧꯗꯨꯅ ꯊꯤꯡꯀꯠꯂꯛꯈꯤ꯫ ꯑꯗꯨꯝꯅ ꯍꯦꯛ ꯇꯧꯔꯛꯄꯗꯒꯤ ꯃꯥꯏꯕ ꯑꯍꯨꯝ ꯑꯗꯨꯁꯨ ꯃꯃꯤꯠꯁꯤꯡ ꯑꯗꯨ ꯈꯪꯄꯥꯡ ꯄꯥꯡꯊꯣꯔꯛꯈꯤ꯫ ꯑꯗꯨꯕꯨ ꯃꯪ ꯑꯗꯨꯗꯒꯤ ꯃꯈꯨꯠ ꯊꯤꯡꯀꯠꯂꯛꯏꯕ ꯀꯤꯅꯤꯡꯉꯥꯏ ꯑꯣꯏꯔꯕ ꯁꯛꯐꯝ ꯑꯗꯨꯗꯤ ꯂꯩꯈꯤꯗ꯭ꯔꯕ ꯃꯥꯏꯕ ꯑꯗꯨꯒꯤ ꯃꯆꯥꯅꯨꯄꯤꯗꯨ ꯑꯣꯏꯔꯝꯃꯤ꯫ ꯇꯞꯅ ꯇꯞꯅ ꯃꯪ ꯑꯗꯨꯗꯒꯤ ꯃꯐꯤ ꯑꯃꯠꯇ ꯊꯣꯡꯗꯅ ꯐꯥꯎꯒꯠꯂꯛꯇꯨꯅ ꯃꯃꯤꯠ ꯃꯅꯥ ꯆꯞ ꯆꯞ ꯌꯨꯡꯗꯨꯅ ꯑꯀꯣꯏꯕꯗꯨꯗ ꯁꯥ ꯉꯥꯅ ꯌꯦꯡꯕ ꯑꯗꯨꯃꯥꯏꯅ ꯑꯉꯛꯄ ꯑꯃꯒ ꯂꯣꯏꯅꯅ ꯀꯨꯌꯦꯡ ꯀꯨꯌꯦꯡ
ꯏꯇꯥꯎ ꯅꯕꯥꯅꯤꯅ ꯇꯧꯔꯤꯕꯁꯤ ꯃꯥꯂꯦꯝꯒꯤ ꯆꯠꯅꯕꯤ ꯊꯨꯒꯥꯏꯕꯅꯤ. ꯃꯁꯤ ꯏꯁꯣꯔꯅ ꯑꯩꯈꯣꯏꯗ ꯑꯐꯕ ꯈꯨꯗꯝꯗꯤ ꯄꯤꯔꯛꯑꯣꯏ. ꯌꯥꯔꯒꯗꯤ ꯅꯨꯄꯤ ꯃꯆꯥ ꯑꯁꯤ ꯑꯃꯨꯛ ꯁꯤꯍꯟꯈ꯭ꯔꯁꯤ. ꯃꯥꯒꯤ ꯋꯥꯈꯜꯂꯣꯟ ꯑꯁꯤ ꯍꯥꯟꯅꯒꯤ ꯋꯥꯈꯜꯂꯣꯟ ꯑꯗꯨ ꯑꯣꯏꯗ꯭ꯔꯦ. ꯍꯤꯡꯁꯥ ꯌꯥꯏꯇꯝꯕ ꯑꯃꯒꯤ ꯋꯥꯈꯜꯂꯣꯟꯗ ꯍꯜꯂꯛꯄꯅꯤ. ꯀꯣꯟꯅ ꯑꯩꯈꯣꯏ ꯈꯨꯗꯣꯡꯊꯤꯕ ꯅꯪꯂꯛꯀꯅꯤ. ꯅꯨꯄꯤ ꯃꯆꯥ ꯑꯁꯤ ꯑꯃꯨꯛ ꯁꯤꯍꯟꯈ꯭ꯔꯁꯤ ꯍꯥꯏꯔꯝꯃꯤ. ꯐꯅ ꯑꯗꯨꯝꯅ ꯃꯥꯏꯕꯗꯨꯅ ꯍꯥꯏꯖꯔꯕꯁꯨ ꯃꯥꯒꯤ ꯃꯔꯨꯞ ꯑꯅꯤꯗꯨꯅꯗꯤ ꯌꯥꯔꯝꯗꯦ. ꯀꯧꯊꯔꯨꯔꯕꯅꯤꯅ ꯑꯃꯨꯛ ꯁꯤꯍꯟꯕ ꯍꯥꯏꯕꯁꯤ ꯑꯣꯏꯊꯣꯛꯇꯕꯅꯤ, ꯌꯥꯔꯔꯣꯏ. ꯅꯨꯄꯤ ꯃꯆꯥ ꯑꯁꯤꯅ ꯑꯣꯏꯔꯤꯕ ꯃꯇꯧ ꯑꯁꯤꯗꯤ ꯀꯣꯟꯅ ꯇꯞꯅ ꯇꯞꯅ ꯁꯦꯝꯗꯣꯛꯄ ꯌꯥꯒꯅꯤ. ꯃꯥꯒꯤ ꯍꯥꯟꯅꯒꯤ ꯋꯥꯈꯜꯂꯣꯟꯗ ꯑꯃꯨꯛ ꯍꯟꯖꯤꯜꯂꯛꯄ ꯉꯝꯒꯅꯤ ꯍꯥꯏꯔꯝꯃꯤ. ꯇꯧꯕꯇꯕꯨ ꯆꯥꯡꯌꯦꯡ ꯑꯗꯨꯕꯨ ꯄꯨꯊꯣꯔꯛꯄ ꯃꯥꯏꯕ ꯑꯗꯨꯅ ꯑꯁꯤꯕ ꯍꯤꯡꯀꯠꯍꯟꯕꯒꯤ ꯃꯥꯒꯤ ꯂꯩꯋꯥ ꯆꯥꯡꯌꯦꯡ ꯑꯁꯤ ꯏꯍꯥꯟ ꯍꯥꯟꯅ ꯅꯨꯃꯤꯠ ꯑꯗꯨꯗ ꯄꯥꯡꯊꯣꯛꯄ ꯑꯣꯏꯔꯝꯃꯤ. ꯑꯃꯨꯛꯐꯥꯎ ꯆꯥꯡꯌꯦꯡ ꯑꯁꯤ ꯃꯥꯅ ꯑꯇꯩ ꯑꯇꯣꯞꯄꯗ ꯁꯤꯖꯤꯟꯅꯔꯝꯗ꯭ꯔꯤ. ꯑꯗꯨꯕꯨ ꯋꯥꯐꯝ ꯑꯁꯤ ꯃꯥꯅ ꯃꯥꯒꯤ ꯃꯔꯨꯞ ꯑꯅꯤꯗꯨꯗ ꯇꯥꯛꯊꯣꯛꯇꯅ ꯊꯕꯛ ꯑꯁꯤ ꯃꯤ ꯑꯇꯩꯗꯁꯨ ꯃꯥꯏ ꯄꯥꯛꯈ꯭ꯔꯦ ꯍꯥꯏꯖꯟꯕ ꯑꯣꯏꯔꯝꯃꯤ. ꯑꯁꯨꯝꯅ ꯅꯨꯄꯤ ꯃꯆꯥ ꯑꯗꯨ ꯃꯥꯏꯕ ꯑꯍꯨꯝꯗꯨꯅ ꯃꯌꯨꯝꯗ ꯄꯨꯔꯛꯑꯝꯃꯤ. ꯅꯨꯃꯤꯠꯇꯨꯗꯒꯤꯁꯨ ꯃꯈꯣꯏ ꯑꯍꯨꯝꯁꯤ ꯑꯁꯨꯝꯅꯁꯨ ꯍꯥꯏꯅꯔꯝꯃꯤ. ꯅꯨꯄꯤ ꯃꯆꯥ ꯑꯗꯨꯅ ꯍꯥꯟꯅꯒꯤ ꯑꯗꯨꯃꯥꯏꯅ ꯒ꯭ꯌꯥꯟ ꯂꯥꯛꯇ꯭ꯔꯤ ꯐꯥꯎ ꯃꯈꯣꯏ ꯑꯍꯨꯝꯁꯤ ꯄꯨꯟꯅ ꯂꯩꯃꯤꯟꯅꯔꯁꯤ ꯍꯥꯏꯔꯝꯃꯤ. ꯇꯧꯕꯇꯕꯨ ꯅꯣꯡꯃ ꯅꯣꯡꯃꯒꯤ ꯅꯨꯄꯤ ꯃꯆꯥ ꯑꯗꯨꯗꯤ ꯇꯝꯊꯤꯕ ꯁꯥꯍꯤꯡ ꯃꯤꯡ ꯆꯥꯅꯤꯡꯕ ꯋꯥꯈꯜꯂꯣꯟ ꯑꯃ ꯂꯥꯛꯈꯤ. ꯃꯤꯑꯣꯏꯕ ꯑꯩꯈꯣꯏꯅ ꯆꯥꯔꯤꯕ ꯆꯥꯛ ꯏꯟꯁꯥꯡ ꯀꯌꯥꯁꯤ ꯄꯤꯖꯔꯨꯕꯗ ꯆꯥꯎ ꯍꯥꯏꯕ ꯌꯥꯔꯝꯗꯦ. ꯃꯥꯒꯤ ꯃꯁꯥꯗ ꯃꯤꯍꯤꯡꯒꯨꯝꯕ ꯁꯥꯍꯤꯡꯒꯨꯝꯕ ꯌꯥꯝꯅ ꯄꯥꯝꯕꯒꯤ ꯃꯑꯣꯡ ꯃꯇꯧ ꯑꯃ ꯎꯔꯛꯈꯤ. ꯅꯣꯡꯃꯗꯤ ꯃꯄꯥ ꯃꯥꯏꯕꯗꯨꯅ ꯃꯆꯥꯅꯨꯄꯤꯒꯤꯗꯃꯛ ꯈꯨꯜ ꯑꯗꯨꯗꯒꯤ ꯑꯉꯥꯡ ꯅꯨꯄꯥ ꯃꯆꯥ ꯑꯃ ꯐꯥꯔꯒ ꯃꯆꯥꯅꯨꯄꯤꯗ ꯍꯥꯠꯇꯣꯛꯇꯨꯅ ꯄꯤꯖꯊꯣꯛꯑꯝꯃꯤ. ꯑꯗꯨꯝꯅ ꯃꯆꯥꯅꯨꯄꯤꯗꯨꯅ ꯃꯤꯕꯨ ꯌꯥꯝꯅ ꯄꯥꯝꯅ ꯆꯥꯕꯗꯨ ꯎꯕꯗ ꯃꯥꯏꯕꯗꯨꯗꯤ ꯃꯆꯥꯅꯨꯄꯤꯒꯤ ꯃꯑꯣꯡ ꯃꯇꯧ ꯑꯗꯨ ꯌꯦꯡꯉꯒ ꯄꯦꯟꯖꯔꯝꯃꯤ. ꯀꯣꯟꯅꯗꯤ ꯃꯃꯥꯟꯅꯕ ꯃꯥꯏꯕ ꯑꯅꯤꯗꯨꯅꯁꯨ ꯈꯪꯉꯛꯄꯗꯒꯤ ꯃꯕꯥꯅꯤꯁꯨ ꯈꯪꯉꯝꯃꯤ ꯍꯧꯖꯤꯛꯇꯤ ꯃꯈꯣꯏꯅ ꯇꯧꯔꯨꯔꯤꯕ ꯊꯕꯛꯁꯤ ꯌꯥꯝꯅ ꯁꯣꯏꯔꯦ ꯍꯥꯏꯕꯁꯤ. ꯃꯁꯤꯒꯤ ꯃꯇꯨꯡꯗꯒꯤꯗꯤ ꯃꯥꯏꯕ ꯑꯍꯨꯝ ꯑꯁꯤꯅ ꯈꯨꯜ ꯑꯗꯨꯗꯒꯤ ꯃꯤꯁꯤ ꯐꯥꯔꯒ ꯍꯧꯖꯤꯛꯀꯤ ꯅꯨꯄꯤ ꯃꯆꯥ ꯑꯁꯤꯗ ꯄꯤꯖꯕ ꯍꯧꯔꯝꯃꯤ. ꯈꯨꯜ ꯑꯗꯨꯗꯁꯨ ꯃꯤ ꯃꯥꯡꯕꯒꯤ ꯄꯥꯎꯁꯤ ꯅꯤꯡꯊꯧꯗꯁꯨ ꯈꯨꯟꯖꯥꯁꯤꯡꯅ ꯋꯥꯀꯠꯄꯗꯒꯤ ꯅꯤꯡꯊꯧꯁꯨ ꯄꯥꯎ ꯑꯁꯤ ꯇꯥꯔꯝꯃꯤ. ꯅꯣꯡꯃ ꯅꯨꯃꯤꯠ ꯑꯃꯗꯤ ꯅꯤꯡꯊꯧ ꯑꯁꯤꯅ ꯃꯥꯏꯕ ꯑꯍꯨꯝ ꯑꯗꯨ ꯄꯨꯂꯞ ꯄꯨꯟꯅ ꯃꯥꯒꯤ ꯃꯅꯥꯛꯇ ꯀꯧꯈꯠꯂꯒ ꯋꯥ ꯇꯥꯅꯔꯝꯃꯤ. ꯃꯇꯝ ꯑꯗꯨꯗ ꯃꯥꯏꯕ ꯑꯍꯨꯝ ꯑꯗꯨꯗꯤ ꯅꯤꯡꯊꯧꯗ ꯍꯪꯒꯠꯅ ꯌꯦꯡꯕ ꯉꯝꯃꯝꯗꯦ. ꯃꯈꯣꯏ ꯑꯍꯨꯝꯗꯤ ꯅꯤꯡꯊꯧ ꯑꯗꯨꯅ ꯈꯪꯈ꯭ꯔꯕꯗꯤ ꯃꯈꯣꯏꯒꯤ ꯊꯋꯥꯏ ꯁꯣꯏꯗꯅ ꯃꯥꯡꯉꯅꯤ ꯍꯥꯏꯗꯨꯅ ꯄꯥꯈꯠꯂꯝꯃꯤ. ꯅꯤꯡꯊꯧꯗꯨꯁꯨ ꯌꯥꯝꯅ ꯁꯤꯡꯕ ꯃꯤꯑꯣꯏ ꯑꯃ ꯑꯣꯏꯔꯝꯃꯤ. ꯃꯥꯏꯕ ꯑꯍꯨꯝ ꯑꯗꯨꯒꯤ ꯃꯑꯣꯡ ꯃꯇꯧ ꯑꯗꯨ ꯆꯤꯡꯅꯃꯟꯈꯤꯗꯨꯅ ꯃꯥꯏꯕ ꯑꯍꯨꯝ ꯑꯗꯨꯅ ꯍꯦꯛ ꯈꯟꯈꯤꯕꯒ ꯃꯈꯣꯏꯒꯤ ꯃꯇꯨꯡꯗ ꯅꯤꯡꯊꯧꯅ ꯃꯥꯒꯤ ꯃꯤ ꯊꯥꯗꯣꯛꯑꯒ ꯃꯥꯏꯕ ꯑꯍꯨꯝꯗꯨꯒꯤ ꯃꯇꯨꯡ ꯏꯟꯅꯍꯜꯂꯝꯃꯤ. ꯀꯣꯟꯅꯗꯤ ꯃꯥꯏꯕ ꯑꯍꯨꯝ ꯑꯗꯨꯅ ꯇꯧꯔꯤꯕ ꯊꯕꯛ ꯊꯧꯔꯝ ꯄꯨꯝꯕ ꯅꯤꯡꯊꯧ ꯑꯗꯨꯅ ꯁꯤꯠ ꯅꯥꯟꯅ ꯈꯪꯈꯤ. ꯃꯗꯨꯗꯒꯤ ꯅꯤꯡꯊꯧꯁꯨ ꯃꯩ ꯍꯧꯕ ꯃꯈꯩ ꯁꯥꯎꯔꯝꯃꯤ. ꯃꯥꯏꯕ ꯑꯍꯨꯝ ꯑꯗꯨꯒ ꯇꯝꯊꯤꯔꯕ ꯅꯨꯄꯤ ꯃꯆꯥ ꯑꯗꯨꯒ ꯃꯈꯣꯏꯁꯤ ꯄꯨꯂꯞ ꯂꯩꯕꯥꯛ ꯃꯤꯌꯥꯝꯒꯤ ꯃꯃꯥꯡꯗ ꯄꯨꯊꯣꯛꯑꯒ ꯁꯤꯕꯒꯤ ꯆꯩꯔꯥꯛ ꯂꯥꯎꯊꯣꯛꯑꯝꯃꯤ. ꯀꯣꯟꯅ ꯊꯪꯗꯗꯤ ꯃꯈꯣꯏ ꯑꯍꯨꯝꯁꯤ ꯈꯨꯟꯗꯨꯒꯤ ꯃꯐꯝ ꯖꯒꯥ ꯑꯃꯗ ꯄꯨꯂꯞ ꯍꯤꯡꯅ ꯍꯤꯡꯅ ꯃꯩ ꯊꯥꯗꯣꯛꯇꯨꯅ ꯍꯥꯠꯇꯣꯛꯑꯝꯃꯤ. ꯅꯨꯃꯤꯠꯇꯨꯗꯒꯤ ꯃꯥꯏꯕ ꯑꯍꯨꯝ ꯑꯗꯨꯒꯤ ꯊꯋꯥꯏꯗꯨꯒ ꯅꯨꯄꯤ ꯃꯆꯥ ꯑꯗꯨꯒꯤ ꯊꯋꯥꯏꯗꯨꯒꯅ ꯈꯨꯜ ꯑꯗꯨꯗ ꯂꯩꯕ ꯃꯤꯑꯣꯏꯁꯤꯡ ꯃꯈꯣꯏ ꯃꯔꯤꯅ ꯁꯤꯈꯤꯕ ꯅꯨꯃꯤꯠ ꯑꯗꯨ ꯈꯛꯇꯅ ꯃꯈꯣꯏ ꯃꯔꯤꯒꯤ ꯊꯋꯥꯏꯁꯦ ꯊꯣꯔꯛꯇꯨꯅ ꯈꯨꯟꯖꯥꯁꯤꯡꯕꯨ ꯇꯝꯊꯤꯅ ꯍꯥꯠꯄ ꯍꯧꯔꯛꯈꯤ. ꯅꯤꯡꯊꯧ ꯑꯗꯨꯕꯨꯁꯨ ꯊꯋꯥꯏ ꯃꯔꯤꯁꯤꯅ ꯌꯥꯝꯅ ꯇꯝꯊꯤꯅ ꯍꯥꯠꯇꯣꯛꯄꯤꯔꯝꯃꯤ. ꯍꯧꯖꯤꯛꯇꯤ ꯈꯨꯜ ꯑꯗꯨ ꯊꯋꯥꯏ ꯃꯔꯤꯁꯤꯒꯤ ꯂꯩꯐꯝ ꯑꯣꯏꯍꯧꯔꯦ ꯍꯥꯏꯗꯨꯅ ꯑꯍꯜ ꯑꯗꯨꯅ ꯄꯤꯛꯂꯕ ꯅꯨꯄꯥ ꯃꯆꯥ ꯑꯗꯨꯗ ꯋꯥꯔꯤ ꯂꯤꯗꯨꯅ ꯈꯪꯍꯜꯂꯝꯃꯤ. ꯑꯉꯥꯡ ꯑꯗꯨꯅꯁꯨ ꯑꯍꯜ ꯑꯗꯨꯗ ꯊꯋꯥꯏ ꯃꯔꯤꯗꯨ ꯃꯇꯧ ꯀꯔꯝꯅ ꯃꯈꯣꯏꯕꯨ ꯃꯄꯨꯡ ꯐꯥꯅ ꯂꯣꯏꯁꯤꯟꯕ ꯉꯝꯒꯅꯤ ꯍꯪꯉꯨꯕꯗ ꯑꯍꯜ ꯑꯗꯨꯅ ꯁꯨꯝꯅ ꯈꯨꯝꯃꯛꯏ. ꯃꯈꯣꯏ ꯃꯔꯤꯅ ꯁꯤꯈꯤꯕ ꯅꯨꯃꯤꯠ ꯑꯗꯨꯗ ꯃꯈꯣꯏ ꯃꯔꯤꯕꯨ ꯃꯩꯅ ꯆꯥꯛꯈꯤꯕ ꯃꯐꯝ ꯑꯗꯨꯗꯒꯤ ꯃꯈꯣꯏꯒꯤ ꯎꯠ ꯑꯣꯟꯈ꯭ꯔꯕ ꯁꯔꯨ ꯁꯌꯥꯡꯁꯤꯡ ꯑꯗꯨ ꯑꯃꯨꯛ ꯅꯧꯅ ꯅꯤꯡꯊꯤꯖꯅ ꯃꯊꯧ ꯃꯉꯝ ꯄꯥꯡꯊꯣꯛꯀꯗꯕꯅꯤ. ꯑꯗꯨꯕꯨ ꯃꯗꯨꯗꯤ ꯃꯤꯑꯣꯏ ꯀꯅꯥꯅꯁꯨ ꯄꯥꯡꯊꯣꯛꯄ ꯉꯝꯃꯔꯣꯏꯗꯕ ꯊꯕꯛ ꯊꯧꯔꯝꯅꯤ. ꯃꯐꯝ ꯑꯗꯨꯗ ꯆꯪꯕ ꯍꯥꯏꯕꯁꯤ ꯆꯪꯉꯨꯔꯤꯕ ꯃꯤꯑꯣꯏꯗ ꯊꯋꯥꯏ ꯁꯣꯏꯗꯅ ꯃꯥꯡꯒꯅꯤ ꯍꯥꯏꯔꯝꯃꯤ. ꯑꯍꯜ ꯑꯗꯨꯅ ꯍꯥꯏꯔꯤꯕ ꯋꯥꯐꯝ ꯄꯨꯝꯕ ꯑꯉꯥꯡ ꯑꯗꯨꯅ ꯃꯨꯟꯅ ꯇꯥꯁꯜꯂꯝꯃꯤ. ꯃꯁꯤꯒꯤ ꯃꯇꯨꯡ ꯑꯉꯥꯡ ꯑꯗꯨꯅ ꯆꯥꯎꯔꯛꯑꯕ ꯃꯇꯨꯡ ꯃꯄꯨꯡ ꯃꯔꯩ ꯐꯥꯔꯛꯑꯕ ꯃꯇꯝꯗ ꯈꯨꯜ ꯑꯗꯨꯗ ꯑꯃꯨꯛ ꯍꯜꯂꯛꯇꯨꯅ ꯊꯋꯥꯏ ꯃꯔꯤꯗꯨꯅ ꯃꯩꯅ ꯆꯥꯛꯈꯤꯕ ꯃꯐꯝ ꯑꯗꯨꯗ ꯑꯃꯨꯛ ꯆꯪꯁꯤꯟꯗꯨꯅ ꯃꯐꯝ ꯖꯒꯥ ꯑꯗꯥꯏꯗꯒꯤ ꯎꯠ ꯋꯥꯏ ꯑꯣꯟꯈ꯭ꯔꯕ ꯄꯣꯠꯁꯛꯁꯤꯡ ꯑꯗꯨ ꯑꯃꯨꯛ ꯅꯍꯧꯅꯅ ꯃꯊꯧ ꯃꯉꯝ ꯄꯥꯡꯊꯣꯛꯇꯨꯅ ꯃꯄꯥ ꯃꯃꯥꯒꯤ ꯂꯃꯟ ꯈꯨꯝꯈꯤ. ꯈꯨꯜ ꯑꯗꯨꯗꯁꯨ ꯅꯍꯧꯅꯅ ꯃꯤ ꯇꯥꯕ ꯍꯧꯔꯛꯑꯝꯃꯤ. ꯍꯧꯖꯤꯛꯇꯤ ꯈꯨꯡꯒꯪ ꯑꯗꯨ ꯅꯨꯡꯉꯥꯏꯅ ꯂꯩꯕ ꯉꯝꯖꯔꯝꯃꯤ. ꯃꯌꯥꯝ ꯋꯥꯔꯤ ꯑꯁꯤ ꯃꯇꯥꯡ ꯑꯁꯥꯏꯗ ꯂꯣꯏꯖꯔꯦ. ꯃꯊꯪꯒꯤ ꯋꯥꯔꯤꯗ ꯃꯌꯥꯝ ꯄꯨꯟꯅ ꯑꯃꯨꯛ ꯊꯦꯡꯅꯔꯁꯤ. ꯑꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ.